ꯍꯜꯂꯣ ꯃꯌꯥꯝ, ꯉꯁꯤꯗꯒꯤꯗꯤ ꯗꯤꯌꯥꯒꯤ ꯑꯦꯛꯖꯥꯝ ꯍꯧꯔꯅꯤ, ꯊꯕꯛ ꯆꯠꯀꯟꯕ ꯍꯧꯔꯦ꯫ ꯑꯗꯣ ꯑꯩꯁꯦ ꯅꯨꯡꯗꯥꯡꯗ ꯃꯇꯔ ꯇꯤꯡꯉꯝꯃꯤꯅꯤꯀꯣ ꯃꯌꯥꯝ, ꯎꯇꯤ ꯆꯥꯒꯦ ꯍꯥꯏꯅ ꯉꯁꯤꯗꯤ꯫ ꯑꯗꯣ ꯍꯔꯤꯕꯣꯞꯁꯤꯁꯨ ꯑꯀꯪꯕꯅꯦꯕ, ꯑꯗꯨꯅ ꯇꯤꯡꯁꯜꯂꯦ, ꯍꯥꯏꯗꯤ ꯀꯩꯅꯣ ꯄꯣꯞꯊꯣꯛꯅꯕ ꯍꯥꯏꯅꯀꯣ꯫ ꯁꯨꯃꯥꯏꯅ ꯇꯧꯔꯒ ꯄꯣꯞꯊꯣꯛꯑꯒꯗꯤ ꯃꯅꯝꯗꯣ ꯍꯦꯜꯂꯛꯏꯗꯅ, ꯑꯗꯨꯅ ꯇꯤꯡꯁꯜꯂꯦ꯫ ꯑꯗꯨꯒ ꯑꯩꯁꯦ ꯕ꯭ꯔꯦꯛꯐꯥꯁ ꯁꯦꯝꯒꯦ ꯍꯥꯏ ꯆꯪꯉꯛꯏꯅꯤ ꯃꯌꯥꯝ꯫ ꯕ꯭ꯔꯦꯛꯐꯥꯁꯁꯤꯗꯤ ꯑꯩꯒꯤ ꯀꯩꯅꯣ ꯑꯣꯏꯅ ꯇꯧꯔꯅꯤꯀꯣ, ꯃꯪꯒ꯭ꯔꯥꯁꯦ ꯑꯉꯥꯟꯕ ꯑꯣꯏꯅ ꯇꯧꯔꯒꯦ꯫ ꯑꯗꯣ ꯁꯤꯒꯤ ꯁ꯭ꯇꯤꯝ ꯇꯧꯅꯕꯁꯦ ꯌꯥꯝ ꯁꯥꯊꯤꯅ ꯅꯨꯡꯉꯥꯏ ꯃꯌꯥꯝ, ꯍꯥꯏꯗꯤ ꯃꯪꯒ꯭ꯔꯥꯁꯦ ꯉꯥꯜꯂꯒ ꯆꯥꯕ ꯑꯗꯨꯃꯥꯏꯅꯒꯤ ꯇꯧꯋꯦꯕꯀꯣ꯫ ꯑꯗꯣ ꯗꯤꯌꯥꯁꯨ ꯂꯥꯏꯔꯤꯛ ꯇꯧꯍꯜꯂꯤꯅꯤ ꯅꯍꯥꯛ ꯑꯌꯨꯛꯀꯤ, ꯃꯥꯁꯨ ꯑꯗꯨꯝ ꯄꯔꯤꯈꯥꯅꯤꯅ ꯉꯁꯤꯗꯤ ꯈꯔ ꯉꯟꯅ ꯍꯧꯗꯣꯛꯑꯒ ꯇꯧꯍꯜꯂꯦ꯫ ꯑꯗꯣ ꯃꯥꯒꯤ ꯕ꯭ꯔꯦꯛꯐꯥꯁꯁꯤꯅ ꯑꯇꯥꯗ ꯆꯤꯅꯤ ꯑꯉꯥꯡꯕ ꯈꯤꯇꯪ ꯍꯥꯞꯄꯒ ꯍꯧꯕꯤꯔꯒꯦ ꯇꯧꯔꯤꯅꯦꯕꯀꯣ꯫ ꯃꯪꯒ꯭ꯔꯥꯁꯦ ꯃꯥ ꯁꯨꯃꯥꯏꯅ ꯇꯧꯔꯒ ꯆꯥꯕ ꯉꯝꯗꯦꯕ, ꯐꯖꯅ ꯇꯛꯈꯥꯏꯔ ꯈꯣꯠꯈꯥꯏꯔꯒ ꯄꯤꯖꯕꯒꯤ ꯃꯊꯧ ꯇꯥꯏꯌꯦꯕ꯫ ꯑꯗꯣ ꯑꯌꯨꯛꯁꯤꯒꯗꯤ ꯅꯪꯉꯔꯣꯏꯀꯣ ꯑꯗꯨꯗꯣ, ꯑꯗꯨꯗꯨꯅ ꯑꯗꯨꯝ ꯇꯟ ꯑꯃꯈꯛ ꯑꯣꯏꯅ ꯁꯨꯃꯥꯏꯅ ꯍꯩꯔꯒ ꯑꯇꯥꯁꯦ ꯑꯗꯨꯝ ꯄꯤꯖꯔꯦ, ꯇꯛꯅ ꯈꯣꯠꯅꯁꯨ ꯇꯧꯗ꯭ꯔꯦ꯫ ꯑꯗꯨꯝ ꯃꯌꯥꯝ ꯁꯤ ꯘꯤꯁꯦ ꯀꯨꯏꯔꯦꯀꯣ ꯎꯈꯤꯗꯕ, ꯑꯗꯣ ꯗꯤꯌꯥ ꯄꯄꯥꯅ ꯌꯣꯜꯂꯝꯃꯦ ꯍꯥꯏꯅ ꯃꯥꯁꯨ ꯀꯨꯏꯔꯕ ꯃꯇꯨꯡꯗ ꯎꯔꯤꯅꯦ ꯍꯥꯏꯅꯀꯣ ꯂꯩꯔꯒ ꯄꯨ ꯂꯥꯛꯑꯦ꯫ ꯃꯅꯝ ꯅꯨꯡꯁꯤꯕꯅꯦꯕ ꯁꯤꯒꯤ ꯘꯤꯁꯦ ꯌꯥꯝꯅ꯫ ꯑꯗꯣ ꯘꯤꯁꯦ ꯆꯥꯃꯁ ꯑꯃꯈꯛ ꯍꯥꯞꯄꯒ ꯑꯣꯏꯅ ꯍꯧꯕꯤꯔꯦ ꯃꯥꯒꯤꯁꯦ꯫ ꯍꯥꯏꯗꯤ ꯁꯤꯒꯤ ꯃꯅꯝꯁꯦ ꯍꯥꯏꯗꯤ ꯀꯨꯏꯔ ꯃꯇꯨꯡꯗ ꯅꯝꯕꯒꯤ ꯑꯃꯨꯛ ꯃꯅꯝꯁꯦ ꯐꯪꯕꯒꯤ ꯑꯃꯨꯛ ꯍꯦꯜꯂꯦꯕꯀꯣ ꯅꯨꯡꯁꯤꯕꯁꯦ꯫ ꯆꯠꯆꯣ, ꯕꯕꯥꯏ, ꯐꯖ ꯊꯥꯔꯝꯃꯨ꯫ ꯑꯦꯛꯖꯥꯝꯅꯤ ꯀꯥꯏ ꯆꯠꯂꯤꯅꯤ, ꯀꯔꯤꯕꯨ ꯊꯥꯔꯝꯗꯣꯏꯕ ꯈꯪ ꯄꯣꯟꯇꯦ꯫ ꯐꯖꯅ ꯊꯥꯎꯀꯣ, ꯋꯥꯈꯜ ꯈꯜꯂ ꯈꯜꯂꯒ꯫ ꯖꯣꯡꯅ ꯇꯧꯔꯤ ꯃꯌꯥꯝꯁꯦ ꯌꯦꯡꯉꯨꯅꯦ ꯃꯌꯥꯝ, ꯖꯣꯡꯅ ꯊꯥꯡꯗꯣꯔꯤ ꯑꯩꯈꯣꯏꯁꯤꯕꯨ꯫ ꯇꯨꯝ ꯍꯧꯒꯠꯂꯛꯄꯗ ꯖꯣꯡꯅ ꯇꯨꯝ ꯍꯧꯗꯣꯛꯏ ꯈꯪꯕ꯭ꯔꯥ? ꯀꯗꯥꯏ ꯀꯗꯥꯏ ꯆꯪꯈꯔꯦ ꯃꯌꯥꯝ ꯂꯩꯍꯧꯕꯅꯤ ꯇꯧꯔꯤ ꯌꯦꯡꯉꯨꯅꯦ꯫ ꯀꯥꯏ ꯌꯦꯡꯉꯨ, ꯁꯣꯝꯗꯁꯨ ꯂꯩꯔꯤ, ꯃꯥ ꯆꯦꯟꯗꯣꯔꯛꯏ ꯃꯌꯥꯝꯁꯦ ꯎꯔꯕ ꯇꯧꯔꯤ ꯃꯌꯥꯝꯁꯦ? ꯄꯨꯔꯥ ꯇꯧꯔꯤ ꯌꯦꯡꯉꯨꯅꯦ, ꯇꯧꯔꯤ ꯌꯦꯡꯉꯨꯅꯦ꯫ ꯐꯟ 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 ꯆꯣꯡꯈꯠꯂꯤ, ꯍꯥ? ꯁꯦ ꯀꯔꯤ ꯄ꯭ꯂꯥꯟꯅꯣ ꯈꯪꯗꯦ ꯃꯌꯥꯝ, ꯌꯥꯝꯅ ꯐꯖꯕꯩ ꯋꯥꯅꯤ ꯄꯨꯔꯥ꯫ ꯂꯩ ꯈꯨꯁꯥꯠꯁꯦ ꯃꯥꯒꯤ ꯁꯨꯃꯥꯏꯅ ꯇꯧꯔꯒ ꯌꯥꯝ ꯐꯖꯕꯩ ꯋꯥꯅꯤ꯫ ꯀꯔꯤ ꯃꯃꯤꯡ ꯀꯧꯒꯦ ꯈꯪꯗꯦ꯫ ꯆꯠꯈ꯭ꯔꯦ, ꯀꯗꯥꯏ ꯃꯥꯡꯈ꯭ꯔꯦ? ꯇꯨꯝ ꯍꯧꯒꯠꯂꯛꯄꯗ ꯁꯤꯅ ꯖꯣꯡ ꯃꯌꯥꯝꯅ ꯍꯦꯛꯇ ꯂꯣꯏꯕꯅꯤ ꯄꯨꯔꯥ꯫ ꯁꯤꯗ ꯑꯋꯥꯊꯕꯤ ꯈꯔ ꯄꯥꯜꯂꯤꯌꯦ ꯑꯩꯒꯤ꯫ ꯑꯁꯤꯒꯁꯨ ꯑꯃꯨꯟꯕꯅꯦ ꯃꯣꯏ ꯑꯗꯨꯝ ꯆꯥ ꯂꯩꯔꯕꯅꯦ, ꯑꯩ ꯑꯃꯐꯥꯎ ꯍꯦꯛ ꯄꯤꯗ꯭ꯔꯕꯅꯤꯅ꯫ ꯅꯍꯥꯟ ꯑꯃ ꯃꯨꯜꯍꯧꯕꯅꯦ, ꯑꯆꯧꯕ ꯑꯃ ꯍꯣꯇꯠꯅ ꯆꯥꯕ ꯍꯧꯈꯔꯦ ꯑꯗꯨ꯫ ꯍꯣꯇꯠꯅ ꯆꯥ ꯍꯧꯈꯔꯦ ꯑꯗꯨ꯫ ꯃꯌꯥꯝ, ꯑꯩꯁꯦ ꯑꯋꯥꯊꯕꯤ ꯍꯦꯛꯀꯦꯀꯣ꯫ ꯑꯩꯒꯤ ꯁꯤ ꯄꯥꯏꯞꯁꯦ, ꯁꯤꯒ ꯆꯩꯁꯦ ꯅꯝꯁꯜꯂꯤꯅꯦꯀꯣ꯫ ꯑꯋꯥꯊꯕꯤꯁꯦ ꯁꯤ ꯈꯤꯔꯀꯤꯁꯤꯗꯒꯤ ꯍꯦꯛꯇꯣꯏꯅꯦꯕ꯫ ꯁꯤꯗꯒꯤ ꯁꯤ ꯈꯤꯔꯀꯤꯁꯦ ꯍꯥꯡꯗꯣꯛꯑꯒ ꯆꯨꯝꯅꯤꯅꯦ꯫ ꯁꯤꯁꯦ ꯍꯥꯡꯗꯣꯛꯑꯒ ꯇꯧꯔꯤꯁꯦ ꯌꯦꯡꯉꯨꯅꯦ꯫ ꯑꯋꯥꯊꯕꯤꯁꯦ ꯃꯨꯟꯅ ꯃꯌꯥꯝ ꯂꯩꯔꯦ ꯃꯌꯥꯝ꯫ ꯇꯧꯔꯤꯁꯦ ꯌꯦꯡꯉꯨꯅꯦ, ꯌꯣꯡꯒ ꯎꯆꯦꯛꯀꯅ ꯑꯃꯨꯟꯕꯁꯦ ꯆꯥꯊꯣꯛꯏꯅꯤꯀꯣ꯫ ꯑꯆꯧꯕ ꯑꯋꯥꯊꯕꯤꯅꯤ, ꯄꯥꯛ ꯆꯥꯎꯕ ꯑꯋꯥꯊꯕꯤꯅꯦꯕ ꯃꯨꯜꯂꯤꯁꯦ꯫ ꯆꯥꯊꯣꯛꯈ꯭ꯔꯦ ꯃꯣꯏꯅ꯫ ꯑꯩ ꯅꯍꯥꯟ ꯃꯨꯟꯕ ꯎꯔꯝꯃꯤꯅꯤ, ꯑꯅꯤꯅꯤ ꯃꯨꯜꯂꯤꯁꯦ ꯁꯨꯃꯥꯏꯅ ꯑꯆꯧꯕ, ꯃꯣꯏ ꯆꯥꯊꯣꯛꯈ꯭ꯔꯦ꯫ ꯆꯥꯖꯔꯁꯅꯨ, ꯂꯩꯖꯔꯁꯅꯨ꯫ ꯀꯩꯗꯧꯗꯣꯏꯅꯣ? ꯅꯨꯄꯤꯁꯦ ꯂꯥꯛꯑꯦ꯫ ꯀꯩꯅꯣ ꯅꯪ ꯀꯔꯤꯒꯤꯅꯣ ꯑꯃꯨꯛ ꯆꯠꯇꯣꯏꯔꯣ ꯀꯣꯂꯦꯖꯇ? ꯑꯩ ꯊꯕꯛ ꯃꯌꯥꯝ ꯂꯩ꯫ ꯀꯔꯤꯒꯤ? ꯖꯤꯟꯖꯤꯌꯥ ꯖꯥꯝ, ꯖꯤꯟꯖꯤꯌꯥ꯫ ꯀꯔꯤꯒꯤ? ꯖꯤꯟꯖꯤꯌꯥ꯫ ꯗꯤꯌꯥꯒꯤ ꯆꯤꯞꯁ ꯂꯩꯕ꯫ ꯅꯈꯣꯏ ꯅꯪ ꯄꯔꯤꯈꯥ ꯐꯔꯝꯕ꯭ꯔꯥ? ꯄꯔꯤꯈꯥ ꯐꯔꯝꯕ꯭ꯔꯥ? ꯀꯌꯥ ꯂꯥꯜꯂꯝꯃꯤ? ꯀꯌꯥ ꯈꯔ ꯂꯥꯜꯂꯝꯃꯤ ꯅꯪ ꯄꯔꯤꯈꯥꯗꯣ? ꯍꯩꯇꯗꯒꯤ ꯐ꯭ꯔꯦꯟ ꯃꯌꯥꯝ ꯍꯥꯏ, ꯑꯩꯁꯨ ꯍꯩꯇꯗꯤ ꯍꯥꯏ꯫ ꯅꯪ ꯃꯤꯉꯣꯟꯗꯒꯤ ꯌꯦꯡꯉꯛꯏꯔꯝꯃꯤꯔꯣ? ꯑꯍꯥ, ꯑꯩ KG2ꯒ ꯐꯝꯃꯤꯅꯤ꯫ ꯑꯗꯨ ꯅꯪ ꯗꯤꯌꯥꯒꯤ ꯐ꯭ꯔꯦꯟ ꯃꯌꯥꯝ ꯍꯥꯏ ꯍꯥꯏꯗꯤ ꯀꯔꯤꯒꯤ? KG2ꯒꯤ ꯃꯤꯅ ꯅꯪꯉꯣꯟꯗ ꯇꯥꯛꯂꯛꯏꯔꯣ? ꯇꯥꯔꯦ, ꯑꯩ ꯅꯠꯇꯦ꯫ ꯃꯤꯁꯇ ꯍꯥꯏꯌꯦ, ꯑꯩꯒꯤ ꯐ꯭ꯔꯦꯟ ꯃꯌꯥꯝꯁꯨ꯫ ꯑꯩꯁꯨ ꯍꯥꯏ ꯃꯤꯁꯇ꯫ ꯅꯪꯁꯨ ꯉꯝꯗ꯭ꯔꯒ ꯃꯤꯁꯇ ꯍꯥꯏꯔꯤꯕ? ꯅꯪ ꯀꯔꯤ ꯉꯝꯗꯕ ꯌꯥꯎꯔꯤꯕ? ꯀꯔꯤꯅꯣ ꯅꯪ ꯉꯝꯗ꯭ꯔꯤꯗꯣ ꯍꯥꯏꯌꯨ ꯃꯃꯥꯗ꯫ ꯐꯦꯠ ꯊꯤꯟꯗꯅꯦ, ꯊꯤꯟꯒꯤ ꯁ꯭ꯄꯦꯂꯤꯡ ꯈꯪꯗ꯭ꯔꯤꯕ꯫ ꯐꯦꯠꯀ ꯊꯤꯟꯒ ꯑꯣꯄꯣꯖꯤꯠ ꯂꯥꯛꯏꯔꯣ? ꯑꯗꯣ ꯍꯥꯏꯕ꯭ꯔꯣ ꯃꯦꯝꯅ? ꯃꯦꯝꯅ ꯅꯠꯇꯦ, ꯃꯤꯁꯅ꯫ ꯐꯔꯦ, ꯆꯠꯂꯣ, ꯕꯦꯒ ꯊꯅꯝꯃꯣ ꯆꯣ꯫ ꯍꯌꯦꯡ ꯀꯔꯤ ꯄꯔꯤꯈꯥꯅꯣ? ꯍꯌꯦꯡ ꯀꯂꯔꯒ GKꯒ꯫ ꯑꯣ, ꯆꯣ, ꯆꯣ, ꯊꯝꯃꯨꯔꯣ, ꯆꯣ꯫ GK ꯇꯧꯅꯕ ꯂꯥꯛꯑꯒ ꯆꯣ꯫ ꯁꯨꯃꯥꯏꯅ ꯑꯅꯤꯈꯛ ꯍꯦꯛꯑꯦ ꯃꯌꯥꯝ ꯑꯩꯒꯤꯁꯦ꯫ ꯑꯁꯤꯁꯦ ꯃꯨꯟꯗꯣꯔꯦꯀꯣ꯫ ꯃꯨꯟꯗꯣꯔꯦ꯫ ꯑꯗꯨꯒ ꯑꯁꯤꯁꯤꯅꯅꯦ, ꯁꯤꯁꯨꯅꯦ ꯃꯨꯟꯗꯩ ꯃꯨꯟꯗꯩꯗꯤ ꯇꯧꯔꯦꯕ꯫ ꯍꯦꯛꯄ ꯉꯝꯗ꯭ꯔꯦ, ꯋꯥꯡꯉꯦ ꯌꯥꯝꯅ, ꯎꯄꯥꯏ ꯂꯩꯇꯅ ꯑꯩꯒꯤ ꯆꯩꯗꯨꯅ ꯍꯦꯛꯄ ꯌꯥꯗꯗꯅꯅꯦ꯫ ꯇꯣ ꯑꯗꯩ ꯄꯣꯂꯥꯡꯈꯣꯛꯁꯦ ꯂꯧꯊꯣꯛꯑꯒ ꯍꯦꯛꯏꯅꯤ꯫ ꯋꯥꯔꯦ, ꯁꯣꯔꯒ ꯃꯄꯤ ꯍꯣꯜꯂꯦ꯫ ꯑꯣꯛꯇꯤ ꯑꯣꯅꯤ꯫ ꯃꯅꯥꯁꯦ ꯍꯦꯛꯀꯦ ꯃꯌꯥꯝ ꯎꯇꯤꯗ ꯍꯥꯞꯅꯕꯀꯣ꯫ ꯑꯁꯤꯒꯤ ꯂꯦꯕꯨꯁꯤꯅ ꯃꯅꯥꯛꯇꯒꯤ ꯊꯩꯔ ꯆꯠꯄꯗꯒ ꯅꯨꯡꯁꯤꯕ ꯃꯅꯝꯁꯤꯗꯤ, ꯃꯅꯥꯁꯦ ꯌꯥꯝ ꯁꯥꯊꯤꯅ ꯃꯅꯝ ꯅꯨꯡꯁꯤꯕ ꯂꯦꯕꯨꯗꯨꯅꯦꯕ ꯁꯤꯁꯦ꯫ ꯄꯥꯝꯕꯤꯁꯤꯅꯦ ꯈꯤꯇꯪ ꯁꯨꯃꯥꯏꯅꯒ ꯆꯠꯄꯗꯅꯦ ꯈꯨꯠꯅ ꯈꯤꯇꯪ ꯍꯥꯏꯗꯣꯛꯑꯁꯨꯅꯦ ꯃꯅꯝꯅ ꯍꯦꯛꯇ ꯂꯣꯏ꯫ ꯐꯖꯅ ꯃꯄꯥꯟ ꯁꯥꯔꯦ ꯍꯟꯗꯛꯇꯤ꯫ ꯁꯥꯔꯤ ꯃꯌꯥꯝꯁꯦ ꯎꯔꯕ ꯃꯄꯥꯟ ꯉꯥꯛꯇꯅꯤ꯫ ꯐꯖꯅ ꯁꯥꯔꯦ ꯍꯟꯗꯛꯇꯤ꯫ ꯐꯖꯅ ꯁꯥꯔꯦ꯫ ꯀ꯭ꯋꯥꯇꯔꯒꯁꯦ ꯍꯣꯡꯉꯕ ꯃꯁꯥ ꯄꯨꯔ ꯆꯠꯈꯤꯅꯤꯕꯣ ꯑꯩꯗꯤ꯫ ꯊꯥꯔꯨꯗꯣꯏꯅꯦ ꯑꯅꯧꯕ ꯀ꯭ꯋꯥꯇꯔ ꯃꯐꯝꯗꯨꯒꯁꯨ꯫ ꯁꯥꯔꯤ ꯃꯌꯥꯝꯁꯦ ꯎꯔꯕ ꯃꯌꯥꯝ? ꯃꯄꯥꯟ ꯉꯥꯛꯇꯅꯤ꯫ ꯁꯣꯝꯗꯁꯨ ꯃꯌꯥꯝ ꯁꯥꯔꯤ꯫ ꯅꯣꯡ ꯆꯨꯔꯗꯤ ꯑꯃꯨꯛ ꯍꯦꯟꯅ ꯁꯥꯔꯛꯄ ꯍꯦꯟꯒꯗ꯭ꯔꯥ ꯈꯪꯗꯦ꯫ ꯅꯣꯡ ꯆꯨꯗꯕꯗꯨꯒ ꯁꯥꯕꯁꯨ ꯑꯃꯨꯛ ꯍꯦꯟꯅ ꯋꯥꯠꯂꯕ ꯈꯪꯗꯦ ꯈꯔ꯫ ꯏꯃꯨꯡꯗꯩ ꯆꯥꯛꯈꯨꯝ ꯑꯝꯇ ꯄꯨꯔꯛꯎ꯫ ꯁꯤꯅ ꯊꯕꯛ ꯁꯨꯖꯅꯤꯡꯉꯤꯕ꯫ ꯗ꯭ꯔꯦꯁ ꯂꯧꯊꯣꯛꯇ꯭ꯔꯤ ꯂꯥꯛꯑꯒ꯫ ꯁꯤꯒꯤ ꯇꯨꯅꯤꯡꯈꯣꯛꯁꯦ ꯑꯃꯅꯤꯈꯛ ꯍꯦꯛꯈ꯭ꯔꯒꯦ꯫ ꯎꯇꯤ ꯆꯥꯗꯣꯏꯅꯤꯅ ꯁꯤꯡꯖꯨ ꯇꯧꯒꯦ꯫ ꯁꯤ ꯍꯦꯛꯄ ꯌꯥꯔꯣꯏ꯫ ꯑꯉꯥꯡꯅ ꯍꯦꯛꯄ ꯌꯥꯕ ꯄꯣꯠ ꯅꯠꯇꯦ, ꯃꯃꯥ ꯅꯨꯡꯁꯤꯕꯤ꯫ ꯁꯤ ꯑꯉꯥꯡꯅ ꯍꯦꯛꯄ ꯌꯥꯗꯦ꯫ ꯆꯥꯛꯀꯨ ꯄꯨꯔꯛꯎ ꯆꯣ, ꯄ꯭ꯂꯤꯖ꯫ ꯆꯥꯛꯀꯨ ꯑꯝꯇ ꯄꯨꯔꯛꯎ, ꯄ꯭ꯂꯤꯖ꯫ ꯁꯤ ꯑꯉꯥꯡꯅ ꯍꯦꯛꯄ ꯌꯥꯗꯦ ꯆꯣ꯫ ꯑꯦ, ꯑꯗꯨꯃꯥꯏꯅ ꯍꯦꯛꯇꯣꯏ ꯅꯠꯇꯦꯕ, ꯆꯣꯕ, ꯆꯣꯕ꯫ ꯑꯩ ꯌꯦꯡꯒꯦ, ꯀꯃꯥꯏ ꯍꯦꯛꯀꯦ꯫ ꯁꯤꯁꯦ ꯌꯨꯝ ꯆꯠꯂꯗꯤꯅꯦ, ꯄꯥꯝꯕꯤꯁꯦ ꯑꯗꯨꯝ ꯂꯩꯍꯧꯔꯅꯤ꯫ ꯂꯦꯡꯒꯅꯨ꯫ ꯃꯥꯊꯣꯏꯕꯤ ꯌꯥꯔꯣꯏꯕ, ꯀꯌꯥꯝ ꯍꯦꯛꯆꯅꯤꯡꯉꯤ ꯃꯣꯏ꯫ ꯇꯠꯂꯦꯗꯣ, ꯌꯥꯗ꯭ꯔꯦꯗꯣ꯫ ꯃꯃꯥ ꯍꯦꯛꯏꯁꯦ ꯃꯥꯟꯅꯕ꯭ꯔꯥ? ꯃꯃꯥ ꯍꯦꯛꯏꯁꯦ ꯃꯥꯟꯅꯕ꯭ꯔꯥ? ꯆꯠꯂꯣ, ꯌꯥꯔꯦ꯫ ꯑꯃꯈꯛ ꯍꯦꯛꯑꯗꯤ ꯌꯥꯔꯦ꯫ ꯀꯩꯅꯣꯅꯦ? ꯑꯃꯈꯛ ꯍꯦꯛꯑꯗꯤ ꯌꯥꯔꯦꯕ, ꯆꯠꯂꯣꯕ, ꯅꯨꯡꯁꯤꯕꯅꯦꯕ, ꯆꯣ꯫ ꯁꯤꯁꯦ ꯌꯨꯝꯗꯅꯦ ꯑꯩꯈꯣꯏꯅ ꯆꯠꯈ꯭ꯔꯒꯗꯤꯅꯦ ꯁꯤꯅ ꯂꯩꯍꯧꯔꯅꯤ꯫ ꯌꯨꯝ ꯆꯠꯇ꯭ꯔꯣꯃꯤꯅ ꯑꯩꯁꯨ ꯗꯤꯌꯥ ꯄꯔꯤꯈꯥ ꯂꯣꯏꯔꯒ ꯀꯩꯅꯣ ꯇꯧꯕꯅꯤꯅ, ꯆꯠꯄꯅꯤꯅ ꯈꯔꯅꯤ ꯂꯩꯔꯛꯀꯅꯦꯕ꯫ ꯗꯤꯌꯥ ꯄꯄꯥꯕꯨꯗꯤ ꯂꯥꯛꯑꯅꯦꯕ꯫ ꯑꯗꯣ ꯃꯥꯅ ꯏꯁꯤꯡ ꯍꯩꯕꯤꯗꯣꯏꯔꯥ ꯍꯩꯕꯤꯔꯣꯏꯗꯣꯏꯔꯥ, ꯂꯩꯔꯤꯉꯩꯁꯤꯗ ꯆꯥꯊꯣꯛꯑꯒꯦ꯫ ꯍꯩꯔꯝꯃꯒꯅ ꯍꯧꯒꯠꯆꯔꯝꯃꯦ꯫ ꯃꯥꯅ ꯍꯦꯛꯇ ꯏꯁꯤꯡ ꯍꯩꯕꯤꯔꯝꯗꯦ꯫ ꯑꯩꯅ ꯂꯥꯛꯄꯗ ꯐꯖꯅ ꯊꯥꯔ ꯆꯠꯂꯅꯤ, ꯍꯥꯟꯅ ꯁꯤꯒ ꯄꯥꯔꯃꯥꯅꯦꯟ ꯂꯩꯇ꯭ꯔꯤꯉꯩꯗ꯫ ꯑꯗꯨꯑꯣꯏꯗꯤ ꯃꯥꯅ ꯑꯗꯨꯝ ꯑꯩꯅ ꯃꯊꯪ ꯂꯥꯛꯄꯗ ꯍꯥꯠꯇꯣꯛꯑꯝꯕ꯫ ꯑꯗꯨꯅꯤ ꯇꯧꯔꯤꯁꯦ꯫ ꯍꯦꯛꯇꯣꯛꯑꯒꯦ ꯐꯖꯅ꯫ ꯁꯤ ꯀꯩ ꯍꯦꯛꯂꯦ ꯃꯌꯥꯝ? ꯁꯤꯅ ꯂꯦꯕꯨ ꯃꯅꯥ, ꯑꯗꯨꯗꯒꯤ ꯁꯤꯅ ꯇꯣꯅꯤꯡꯀꯣꯛ꯫ ꯖꯦꯅꯝ ꯑꯃꯨꯛ ꯍꯦꯛꯑꯒꯦ꯫ ꯖꯦꯅꯝꯁꯦ ꯂꯣꯏ ꯁꯤꯊꯔꯦ ꯃꯌꯥꯝ꯫ ꯆꯥꯁꯨ ꯆꯥꯕꯤꯗ꯭ꯔꯦꯀꯣ ꯍꯟꯗꯛꯁꯦ, ꯆꯠꯊꯣꯛꯀ ꯆꯠꯁꯤꯟꯒ ꯌꯨꯝꯗ ꯇꯧꯕꯗꯨꯗ ꯂꯣꯏ ꯁꯤꯊꯔꯦ꯫ ꯁꯤꯁꯨ ꯐꯣꯏꯗꯠꯅ ꯆꯥꯊꯣꯛꯑꯒꯦ, ꯕꯣꯔꯥ ꯍꯧꯗꯣꯛ ꯈꯣꯠꯇꯣꯛꯇꯅ ꯈꯔ꯫ ꯑꯗꯨꯒ ꯃꯈꯣꯡꯁꯦ ꯁꯣꯝꯒꯦ꯫ ꯌꯥꯗ꯭ꯔꯦ꯫ ꯁꯤꯃꯗꯤ ꯈꯔ ꯐꯖꯔꯤꯑꯕ꯫ ꯁꯤ ꯄꯨꯔꯥ ꯌꯥꯗ꯭ꯔꯦ, ꯀꯪꯁꯜꯂꯛꯑꯦ꯫ ꯀꯔꯤ ꯄꯇꯥ ꯑꯃꯨꯛ ꯍꯦꯛꯑꯒꯦꯀꯣ ꯃꯌꯥꯝ꯫ ꯑꯩꯁꯦ ꯀꯔꯤ ꯄꯇꯥꯁꯦ ꯁꯤꯗ ꯑꯃꯈꯛ ꯊꯥꯔꯝꯕꯗꯣ ꯃꯤꯗꯨꯂꯤꯅꯥꯒꯤ ꯒꯥꯔꯤ ꯊꯝꯕꯒꯤ ꯀꯛꯊꯠꯈꯔꯦ꯫ ꯃꯅꯨꯡꯗ ꯑꯃ ꯂꯩꯌꯦꯕ ꯑꯩ, ꯑꯗꯨ ꯁꯤ ꯃꯅꯨꯡꯁꯤꯗꯤ ꯆꯪꯕ ꯀꯤꯖꯔꯦ꯫ ꯁꯤꯈꯩꯁꯤꯅ ꯃꯅꯥꯁꯦ ꯏꯐ ꯐꯗꯦ, ꯃꯄꯥꯟ ꯁꯥꯔꯤꯅꯦ꯫ ꯁꯨ ꯕꯣꯔꯥ ꯑꯃꯅꯤꯈꯛ ꯍꯧꯁꯤꯔꯥ ꯍꯥꯏꯅ ꯈꯜꯂꯤꯅꯤ꯫ ꯎꯇꯤ ꯊꯣꯡꯉꯕꯅꯤꯅ ꯕꯣꯔꯥ, ꯁꯤꯡꯖꯨ ꯑꯗꯨꯒꯨꯝꯕꯅ ꯄꯛꯅꯩꯗꯅꯀꯣ꯫ ꯑꯗꯨꯒꯤ ꯁꯤꯅ ꯃꯃꯤꯡꯅ ꯇꯧꯔꯤꯉꯩ ꯇꯧꯒꯦꯇ ꯍꯥꯏꯅꯦ꯫ ꯀꯩꯗꯧꯔꯤꯅꯣ ꯁꯤꯕꯣ? ꯊꯕꯛ ꯁꯨꯅꯤꯡꯉꯤ, ꯂꯥꯏꯔꯤꯛ ꯇꯧꯅꯤꯡꯗꯦ꯫ ꯆꯥꯔꯦ꯫ ꯀꯌꯥꯝꯕꯨ ꯆꯥꯗꯣꯏꯅꯣ ꯈꯪꯗꯦꯗ꯫ ꯕꯣꯔꯥ ꯍꯧꯗꯣꯏꯔꯥ ꯍꯧꯔꯣꯏꯗꯣꯏꯔꯥꯕꯨꯗꯤ ꯈꯪꯗꯦ꯫ ꯊꯣꯛꯂꯛꯏꯉꯥꯏꯁꯦ ꯍꯦꯛꯆꯜꯂꯤꯅꯦ ꯑꯗꯨꯁꯨ꯫ ꯂꯥꯎ, ꯂꯥꯎ, ꯂꯥꯎ꯫ ꯑꯩꯅ ꯈꯤꯇꯪ ꯇꯧꯕ ꯁꯤꯁꯨ ꯇꯧꯅ꯫ ꯍꯣꯏ, ꯍꯣꯏ, ꯇꯧꯒꯦ꯫ ꯆꯠꯂꯣ, ꯆꯠꯂꯣ, ꯆꯪꯉꯣ, ꯆꯪꯉꯣ, ꯏꯃꯨꯡ ꯆꯪꯉꯣ꯫ ꯗ꯭ꯔꯦꯁꯇꯣ ꯁꯨꯗꯣꯛꯑꯒ ꯊꯝꯗ꯭ꯔꯣꯕꯅꯤ꯫ ꯍꯟꯗꯛ ꯆꯍꯤꯒꯤ ꯁꯦꯠꯄ ꯂꯣꯏꯔꯕꯅꯤ ꯉꯁꯤꯅ꯫ ꯃꯊꯪꯗ KG 2 ꯀꯥꯔ ꯁꯦꯠꯇꯣꯏꯅꯤ꯫ ꯑꯗꯨꯒꯤ ꯃꯊꯪ ꯂꯥꯛꯑꯒ ꯁꯦꯠꯄꯒꯤ ꯁꯨꯗꯣꯛꯑꯒ ꯊꯝꯃꯝꯗ꯭ꯔꯣꯕꯅꯤ꯫ ꯃꯥꯏ ꯑꯗꯨ ꯇꯝꯃꯣꯏ꯫ ꯀꯔꯤ? ꯁꯤꯖꯔꯨ ꯇꯝꯃꯣꯏꯗꯣ꯫ ꯁꯤꯖꯔꯗ ꯂꯥꯏꯔꯤꯛ ꯇꯝꯅꯤꯡꯉꯤꯔꯣ? ꯇꯝꯃꯣꯏꯅꯦ꯫ ꯁꯤꯖꯔ, ꯁꯤꯖꯔ꯫ ꯄꯄꯥ ꯃꯇꯣꯝ ꯊꯅꯝꯃꯁꯤꯔꯥ ꯁꯤꯗ? ꯅꯪꯒ ꯕꯣꯕꯣꯛ ꯀꯥꯗ ꯂꯩꯔꯨꯔꯣ, ꯃꯃꯥ ꯄꯄꯥꯒ ꯁꯤꯗ ꯂꯩꯒꯦ, ꯌꯥꯕ꯭ꯔꯥ? ꯌꯥꯏ꯫ ꯌꯥꯏ? ꯐꯔꯦ, ꯐꯔꯦ, ꯑꯗꯨꯃꯥꯏꯅ ꯇꯧꯔꯁꯤ꯫ ꯍꯦꯛꯂꯛꯑꯦ ꯃꯌꯥꯝ ꯁꯤꯁꯦ꯫ ꯇꯧꯊꯔꯒꯦ, ꯊꯣꯡꯊꯔꯒꯦ ꯍꯧꯖꯤꯛ꯫ ꯁꯤ ꯃꯌꯥꯝꯁꯦ ꯁꯦꯝꯃ ꯈꯣꯠꯂꯒ꯫ ꯃꯌꯥꯝ, ꯑꯩ ꯎꯇꯤꯒꯤ ꯇꯂꯥꯕꯤꯁꯦ ꯁꯤꯗ ꯁꯨꯃꯥꯏꯅ ꯊꯝꯃꯦ꯫ ꯑꯗꯨꯒ ꯁꯤ ꯀꯨꯀꯔꯗ ꯃꯣꯇꯣꯔꯒ ꯑꯋꯥꯊꯕꯤꯒ ꯍꯥꯞꯆꯤꯟꯈ꯭ꯔꯦꯀꯣ꯫ ꯁꯤ ꯀꯥꯝꯃꯒ ꯎꯇꯤ ꯍꯥꯞꯄꯒ ꯁꯤꯗ ꯑꯗꯨꯗꯒꯤ ꯁꯤ ꯄꯣꯠ ꯆꯩꯁꯤꯡꯁꯤ ꯑꯃꯨꯛ ꯍꯥꯞꯄꯅꯤ꯫ ꯁꯣꯔꯠꯀꯠꯅꯤꯗ꯫ ꯂꯣꯏꯔꯦ ꯃꯌꯥꯝ, ꯑꯩꯒꯤ ꯆꯥꯛꯁꯦ ꯁꯖꯤꯕꯨꯒ ꯃꯥꯜꯂꯦ ꯇꯧꯔꯤꯁꯦ꯫ ꯁꯤꯗ ꯖꯦꯅꯝ ꯕꯣꯔꯥ ꯂꯩꯔꯦ, ꯑꯂꯨꯁꯨ ꯌꯥꯎꯏꯀꯣ, ꯑꯂꯨꯅ ꯃꯈꯥꯗ ꯂꯩꯔꯦ꯫ ꯑꯗꯨꯒ ꯁꯤꯅ ꯃꯤꯗꯨꯂꯤꯅꯥꯅ ꯑꯌꯨꯛꯇ ꯃꯥꯏ ꯁꯔꯨꯛ ꯊꯣꯡꯉꯦ ꯈꯤꯇꯪ, ꯑꯗꯨ ꯄꯨꯔꯒ ꯂꯥꯛꯑꯦ꯫ ꯃꯥꯁꯨ ꯄꯨꯟꯅ ꯆꯥꯃꯤꯟꯅꯗꯣꯏꯅꯦꯕ꯫ ꯁꯤꯗ ꯂꯩꯔꯦ ꯃꯥꯒꯤꯗꯣ꯫ ꯑꯗꯨꯒ ꯁꯤꯗ ꯑꯩꯒꯤ ꯎꯇꯤꯗꯣ ꯂꯩꯔꯦ, ꯃꯅꯝ ꯅꯨꯡꯁꯤꯕꯅ ꯂꯣꯏꯔꯦ ꯃꯌꯥꯝ꯫ ꯑꯗꯨꯒ ꯁꯤꯅ ꯁꯤꯡꯖꯨ ꯇꯧꯗꯣꯏꯅꯦꯕꯀꯣ, ꯑꯋꯥꯊꯕꯤꯅꯦꯕ꯫ ꯗꯤꯌꯥ ꯄꯄꯥꯗ ꯃꯤꯃꯤ ꯂꯩꯔꯛꯑꯣ ꯍꯥꯏꯒ ꯐꯪꯗ꯭ꯔꯦ ꯍꯥꯏꯅ ꯂꯩꯕꯤꯔꯛꯇꯔꯦ ꯃꯤꯃꯤꯗꯣ꯫ ꯑꯗꯨꯝ ꯁꯨꯃꯥꯏꯅ ꯇꯧꯔ ꯆꯥꯔꯅꯤ꯫ ꯁꯖꯤꯕꯨꯒ ꯃꯅꯝ ꯅꯝꯃꯦ ꯃꯌꯥꯝ꯫ ꯆꯥꯊꯈꯤꯒꯦ ꯑꯝꯇ꯫ ꯑꯗꯣ ꯃꯌꯥꯝ, ꯑꯩꯁꯦ ꯁꯟꯙꯥ ꯑꯣꯏꯔꯝꯗꯥꯏꯗ ꯑꯗꯨꯝ ꯋꯥꯀꯤꯡ ꯉꯥꯏꯍꯥꯛ ꯆꯠꯀꯦ ꯍꯥꯏꯅ ꯊꯣꯛꯏꯅꯤꯀꯣ꯫ ꯁꯟꯙꯥ ꯑꯣꯏꯔꯝꯗꯥꯏ ꯈꯨꯗꯤꯡꯒꯤ ꯑꯗꯨꯝ ꯆꯠꯂꯤꯑꯕ ꯑꯩꯁꯦ꯫ ꯌꯥꯝ ꯐ꯭ꯔꯦꯁ ꯑꯣꯏ ꯁꯤꯗ ꯋꯥꯀꯤꯡ ꯆꯠꯄꯒꯤꯗꯤꯀꯣ꯫ ꯑꯗꯣ ꯗꯤꯌꯥꯁꯦ ꯄꯨꯊꯣꯛꯑꯒ ꯊꯣꯛꯏꯅꯤ ꯃꯌꯥꯝ ꯉꯁꯤꯗꯤ꯫ ꯀꯩꯒꯤꯅꯣ ꯍꯥꯏꯗꯤꯅꯦ, ꯑꯉꯥꯡꯁꯦ ꯌꯨꯝꯗ ꯑꯗꯨꯝ ꯐꯝꯖꯟꯕꯒ ꯆꯥꯔꯒ, ꯍꯥꯏꯗꯤ ꯃꯁꯥꯁꯦ ꯑꯦꯛꯇꯤꯚ ꯑꯃꯐꯥꯎ ꯑꯣꯏꯗ꯭ꯔꯦꯕ꯫ ꯑꯗꯣ ꯃꯄꯥꯅ ꯁꯟꯙꯥ ꯈꯨꯗꯤꯡꯒꯤ ꯁꯨꯃꯥꯏꯅ ꯈꯔ ꯈꯔ ꯄꯨꯊꯣꯛꯅ ꯑꯗꯨꯝ ꯀꯩꯅꯣ ꯇꯧꯍꯜꯂꯦꯕ꯫ ꯆꯦꯜꯍꯜꯂꯤꯅꯤ ꯃꯥꯁꯦ ꯇꯧꯔꯤꯁꯦ꯫ ꯑꯃꯨꯛ ꯆꯦꯜꯂꯤ ꯃꯥꯁꯨꯀꯣ꯫ ꯍꯥꯏꯗꯤ ꯌꯨꯝꯗꯒꯤꯅꯦ ꯐꯥꯁ ꯐꯥꯁ ꯂꯥꯛꯄ ꯃꯇꯝꯗ ꯃꯥꯁꯦ ꯆꯦꯟꯕ ꯍꯩꯇꯦꯕ꯫ ꯀꯩꯅꯣ ꯍꯥꯏꯗꯤ ꯆꯦꯟꯐꯝꯁꯨ ꯁ꯭ꯄꯦꯁꯇꯣ ꯑꯝꯐꯥꯎ ꯂꯩꯇꯦ꯫ ꯂꯩ ꯐꯖꯗ꯭ꯔꯥ ꯌꯦꯡꯉꯨ ꯃꯌꯥꯝ ꯃꯣꯏꯒꯤ ꯁꯥꯠꯂꯤꯁꯦ꯫ ꯆꯦꯟꯐꯝꯗꯣ ꯂꯩꯇꯕꯅꯤꯅꯅꯦ ꯆꯦꯟꯕꯐꯥꯎ ꯍꯩꯔꯛꯇꯦꯕ ꯃꯥꯁꯦ꯫ ꯁꯤꯗ ꯂꯥꯛꯑꯒ ꯆꯦꯜꯂꯨ ꯍꯥꯏꯔꯒꯅꯦ ꯆꯦꯟꯕ ꯉꯝꯗ꯭ꯔꯤꯕ꯫ ꯑꯗꯣ ꯍꯧꯖꯤꯛꯇꯤ ꯑꯗꯨꯝ ꯆꯦꯜꯂꯛꯑꯦꯕ꯫ ꯑꯣꯖꯥ ꯑꯃꯒꯤ ꯃꯆꯥ ꯑꯃꯁꯨ ꯁꯥꯟꯅꯔꯝꯃꯤ, ꯑꯗꯨꯒ ꯐꯪꯅꯔ ꯃꯥꯏ ꯃꯅꯥꯛ ꯇꯥꯟ ꯆꯦꯟꯈ꯭ꯔꯤꯅꯤ ꯃꯥꯁꯦ꯫ ꯇꯧꯔꯤꯁꯦ ꯌꯦꯡꯉꯣ꯫ ꯑꯗꯣ ꯁ꯭ꯋꯥꯏꯁꯦ ꯃꯌꯥꯝ ꯋꯥꯀꯤꯡ ꯆꯠꯄꯒꯤꯗꯤ ꯌꯥꯝ ꯅꯨꯡꯉꯥꯏꯔꯦꯀꯣ꯫ ꯒꯦꯠꯁꯦ ꯑꯅꯤꯅꯦꯕ, ꯁꯤꯗ ꯒꯦꯠ ꯑꯃ ꯂꯩꯔꯦꯗꯅꯀꯣ, ꯑꯗꯣ ꯁꯣꯝꯗ ꯒꯦꯠ ꯑꯃ ꯂꯩ꯫ ꯑꯗꯣ ꯒꯦꯠꯁꯦ ꯄꯨꯔꯥ ꯔꯥꯎꯟꯁꯦ ꯁꯣꯝꯗꯒꯤ ꯆꯠꯂꯨꯔꯒꯀꯣ, ꯑꯩꯈꯣꯏꯒꯤ ꯑꯩꯒꯤ ꯁꯣꯝ ꯁꯥꯏꯠꯀꯤ ꯒꯦꯠꯁꯦ ꯑꯁꯤ ꯌꯧꯕꯗꯅꯦ ꯃꯤꯅꯤꯠ 4-5ꯃꯨꯛ ꯆꯪꯉꯦꯕ꯫ ꯑꯗꯨꯅ ꯋꯥꯀꯤꯡ ꯆꯠꯄꯒꯤꯗꯤ ꯁꯥꯊꯤꯅ ꯅꯨꯡꯉꯥꯏꯔꯦꯀꯣ꯫ ꯑꯩ ꯁꯟꯙꯥꯒꯤ ꯄꯨꯡ 7, 8ꯗꯒꯤꯅ 9 ꯑꯗꯨꯃꯥꯏꯅ ꯆꯠꯄꯐꯥꯎ ꯌꯥꯎꯈ꯭ꯔꯦꯕꯀꯣ꯫ ꯑꯗꯨꯝ ꯀꯣꯂꯦꯖ ꯀꯦꯝꯄꯁ ꯃꯅꯨꯡꯅꯤꯅ ꯀꯤꯁꯨ ꯀꯤꯗꯦ, ꯂꯥꯏꯠꯁꯨ ꯑꯗꯨꯝ ꯉꯥꯟꯅ ꯂꯩ꯫ ꯑꯗꯨꯗꯨꯅ ꯌꯥꯝ ꯅꯨꯡꯉꯥꯏꯌꯦꯕ ꯋꯥꯀꯤꯡ ꯆꯠꯄꯒꯤꯗꯤ꯫ ꯑꯉꯥꯡꯅ ꯇꯧꯔꯤꯁꯦ ꯃꯌꯥꯝ ꯂꯥꯏꯔꯤꯛ ꯇꯧꯅꯤꯡꯃꯟꯗꯗꯅ ꯌꯣꯒꯥ ꯇꯧꯒꯦ ꯍꯥꯏꯅ ꯅꯨꯡꯊꯤꯟꯁꯤꯒ ꯁꯟꯙꯥ ꯑꯣꯏꯔꯝꯗꯥꯏꯁꯤꯗ ꯇꯧꯔꯤꯁꯦ ꯑꯃꯨꯛꯀꯣ꯫ ꯂꯥꯏꯔꯤꯛ ꯇꯧꯅꯤꯡꯃꯟꯗꯅ ꯇꯧꯔꯤꯅꯤꯀꯣ ꯃꯥꯅ ꯇꯧꯔꯤꯁꯦ꯫ ꯂꯥꯏꯔꯤꯛ ꯇꯧꯕꯁꯤꯗ ꯇꯟꯃꯟꯗꯅ ꯌꯣꯒꯥ ꯑꯣꯏꯅ ꯇꯧꯒꯦ ꯍꯥꯏꯒꯠꯂꯛꯄꯩ ꯋꯥꯅꯤ꯫ ꯑꯗꯣ ꯃꯌꯥꯝ ꯀꯨꯏꯔꯕ ꯃꯇꯨꯡꯗ ꯉꯁꯤꯗꯤ ꯃꯄꯥꯟ ꯊꯣꯛꯂꯛꯑꯦꯀꯣ꯫ ꯏꯁꯥꯁꯦ ꯈꯔꯅꯤꯗꯤ ꯗꯤꯌꯥꯒꯤ ꯑꯦꯛꯖꯥꯝꯅꯦꯅ ꯄꯨꯔꯥ ꯐꯥꯖꯤꯜꯂ ꯄꯨꯟꯁꯤꯜꯂ ꯑꯉꯥꯡꯁꯤꯒ ꯀꯣꯟꯅꯅ ꯑꯩꯁꯨ ꯁꯨꯝꯃꯠꯅ ꯂꯩꯔꯦꯀꯣ꯫ ꯀꯩꯅꯣ ꯍꯥꯏꯗꯤ ꯌꯨꯝꯗ ꯈꯔꯅꯤ ꯆꯠꯊꯣꯛ ꯆꯠꯁꯤꯟ ꯇꯧꯕꯁꯤꯒ ꯃꯥꯁꯦ ꯁ꯭ꯀꯨꯜꯁꯦ ꯑꯝꯐꯥꯎ ꯃꯊꯣꯡ ꯃꯔꯝ ꯅꯥꯏꯗꯔꯦꯕ꯫ ꯑꯗꯣ ꯀꯨꯏꯔ ꯃꯇꯨꯡꯗ ꯁꯨꯃꯥꯏꯅ ꯊꯣꯛꯂꯛꯄꯁꯦ ꯃꯥꯏꯟꯗꯤ ꯈꯤꯇꯪ ꯐ꯭ꯔꯦꯁ ꯑꯣꯏꯀꯣ꯫ ꯏꯁꯥꯁꯦ ꯐꯥꯖꯤꯜꯂꯨꯔ ꯄꯨꯟꯁꯤꯜꯂꯨꯔꯒ ꯊꯥꯗꯣꯔꯛꯄ ꯑꯗꯨꯃꯥꯏꯅꯀꯣ꯫ ꯑꯈꯥ ꯀꯨꯏꯔꯦꯕ ꯁꯨꯃꯥꯏꯅ ꯀꯣꯛꯁꯦ ꯆꯥꯔꯛꯅ ꯂꯩꯔꯤꯁꯦ꯫ ꯑꯗꯣ ꯁꯤ ꯑꯉꯥꯡꯁꯦ ꯄꯩꯔꯤꯁꯦ ꯑꯃꯨꯛꯁꯦ ꯃꯄꯥꯒ ꯑꯩꯒ ꯐꯣꯇꯣ ꯅꯝꯕꯗ ꯃꯥ ꯌꯥꯎꯗꯦ ꯍꯥꯏꯅ ꯄꯩꯔꯤꯅꯤꯀꯣ ꯃꯥꯒꯤꯁꯦ꯫ ꯑꯗꯨꯒ ꯃꯥꯅ ꯇꯧꯔꯤꯁꯤꯅ ꯂꯤꯞ ꯆꯠꯁꯤ ꯍꯥꯏꯁꯨ ꯌꯥꯗ꯭ꯔꯤꯕ, ꯀꯤꯔꯤꯕꯀꯣ ꯂꯤꯞꯇ ꯆꯠꯄ꯫ ꯑꯗꯨꯅ ꯇꯤꯟ ꯇꯣꯂꯥ ꯃꯊꯛꯁꯦ ꯃꯈꯣꯡꯅ ꯀꯥꯔꯤꯅꯤ ꯇꯧꯔꯤꯁꯦ꯫ ꯑꯗꯣ ꯃꯌꯥꯝ, ꯑꯩꯈꯣꯏꯅ ꯉꯁꯤ ꯂꯥꯛꯏꯁꯦ ꯗꯤꯌꯥ ꯄꯄꯥꯒ ꯑꯣꯖꯥ ꯑꯣꯏꯃꯤꯟꯅꯕ ꯑꯣꯖꯥ ꯑꯃꯒꯤ ꯃꯣꯏꯒꯤ ꯉꯁꯤ ꯂꯨꯍꯣꯡꯕ ꯅꯨꯃꯤꯠ ꯇꯥꯕꯀꯣ꯫ ꯑꯗꯨꯗꯨꯒꯤ ꯃꯣꯏꯅ ꯁꯟꯗꯥ ꯑꯣꯏꯔꯒ ꯍꯥꯏꯔꯛꯑꯦ꯫ ꯁꯟꯗꯥ ꯑꯣꯏꯔ ꯍꯥꯏꯔꯛꯑꯕꯅꯤꯅ ꯑꯩꯈꯣꯏꯁꯨ ꯀꯔꯤꯝ ꯂꯩꯐꯝꯁꯨ ꯈꯪꯗ꯭ꯔꯦ, ꯇꯧꯐꯝꯁꯨ ꯈꯪꯗ꯭ꯔꯦ꯫ ꯑꯗꯨꯅ ꯀꯦꯛ ꯑꯃꯈꯛ ꯑꯣꯏꯅ ꯂꯩꯕꯤꯔꯦ꯫ ꯑꯗꯨꯝ ꯀꯦꯛ ꯑꯃ ꯑꯣꯏꯅ ꯂꯩꯔꯁꯤ ꯍꯥꯏꯅꯀꯣ꯫ ꯃꯣꯏꯒꯕꯨꯗꯤ ꯄꯨꯟ ꯆꯠꯃꯤꯟꯅꯩꯅꯤ, ꯃꯣꯏꯁꯨ ꯎꯔꯤꯅꯤꯅꯦ ꯂꯩꯕꯗꯣ꯫ ꯑꯗꯣ ꯑꯗꯨꯝ ꯀꯦꯛꯁꯦ ꯑꯣꯏꯅ ꯂꯩꯕꯤꯔꯦ ꯑꯩꯈꯣꯏꯅ꯫ ꯍꯥꯏꯗꯤ ꯑꯛꯇꯥ ꯍꯥꯏꯔꯛꯄꯅꯤꯅ, ꯃꯣꯏ ꯌꯥꯎꯕꯅꯤꯅ ꯃꯣꯜꯗꯁꯨ ꯆꯪꯉꯒ ꯄꯣꯠ ꯂꯩꯗꯣꯏꯗꯨꯁꯨ ꯅꯨꯡꯉꯥꯏꯇ꯭ꯔꯦꯅꯀꯣ꯫ ꯃꯣꯏ ꯑꯃꯨꯛ ꯃꯄꯥꯟ ꯊꯟ ꯑꯃ ꯑꯃꯨꯛ ꯇꯧꯗꯣꯏꯗꯣ, ꯑꯗꯨꯅ ꯁꯤ ꯑꯣꯏ ꯂꯩꯔꯁꯤ ꯍꯥꯏꯅ ꯂꯩꯔꯦ꯫ ꯑꯗꯨꯒ ꯗꯤꯌꯥꯁꯅ ꯇꯧꯔꯤꯁꯤꯅ ꯃꯌꯥꯝ, ꯃꯥꯁꯦ ꯂꯤꯞ ꯕꯥꯝ ꯇꯩꯌꯦꯕꯀꯣ꯫ ꯂꯤꯞ ꯕꯥꯝꯁꯦ ꯌꯥꯎꯔꯤꯕ ꯂꯩꯔꯤꯕ ꯌꯦꯡꯗꯒꯤꯅꯦꯕ ꯃꯥꯅ ꯀꯦꯃꯦꯔꯥ ꯑꯣꯟ ꯇꯧꯔꯒ ꯑꯦꯛꯇꯤꯡ ꯇꯧꯔꯤꯁꯦ꯫ ꯃꯁꯤ ꯑꯉꯥꯡꯁꯤꯅ ꯇꯧꯔꯤꯁꯦ ꯃꯑꯣꯡ ꯃꯑꯣꯡꯅꯤꯀꯣ꯫ ꯍꯦ, ꯂꯤꯌꯟꯗꯥ, ꯇꯨꯁꯃꯤꯇꯥ, please. Thank you. Thank you. हाँ, ये जलाते हैं। मैं जला। गाना गाऊं क्या? अभी वो गाना है क्या? इसका भी गाना है क्या? हाँ, गाना गाओ ना, गाना गाओ। दिल ना दिया गाओ। ꯈꯨꯕꯥꯛꯄꯨ꯫ Thank you. ꯑꯅꯤꯁꯦ꯫ यहाँ से। গোটেইটো আহিব নোলাব নেকি? उसको भी खिला दो। इस तरफ भी देखना। फोटो के तरफ भी देखना थोड़ा। দিয়া। দিয়া। ꯆꯥ, ꯆꯥ꯫ সৰুকৈ কাটি দিয়া হ'ব। क्या प्लेट में ही ये करना? फिर से लेके खिला रही है आपको भी। यहाँ पे दे दो, तुस्मिता, यहाँ पे दे दो। ꯑꯗꯨꯒ ꯃꯌꯥꯝ, ꯑꯩꯈꯣꯏꯅ ꯀꯩꯅꯣ, ꯀꯦꯛ ꯁꯥꯕ ꯃꯇꯝꯗꯀꯣ, ꯁꯤꯒꯤ ꯕꯣꯜꯁꯦ ꯆꯣꯀ꯭ꯂꯦꯠꯅ ꯁꯦꯝꯃꯤꯅꯦꯕꯀꯣ, ꯆꯣꯀ꯭ꯂꯦꯠ ꯕꯣꯜ ꯍꯥꯏꯅ ꯀꯦꯛꯇ ꯗꯦꯀꯣꯔꯦꯁꯟ ꯇꯧꯕꯒꯤ꯫ ꯑꯗꯨꯗꯣ ꯁꯤꯁꯦ ꯑꯩꯅ ꯗꯤꯌꯥꯗ ꯆꯣꯀ꯭ꯂꯦꯠꯅꯤ, ꯆꯥꯎ, ꯍꯥꯎꯕꯅꯤ, ꯆꯣꯀ꯭ꯂꯦꯠꯅ ꯁꯦꯝꯃꯤꯅꯤ ꯀꯥꯏ ꯇꯧꯔ ꯄꯤꯖꯒꯦ ꯍꯥꯏ ꯄꯨꯊꯣꯔꯛꯄꯗ ꯄ꯭ꯂꯥꯁꯇꯤꯛ ꯑꯣꯏ ꯂꯩꯔꯝꯕꯩ ꯋꯥꯅꯤꯀꯣ꯫ ꯄ꯭ꯂꯥꯁꯇꯤꯛ ꯃꯅꯤꯡꯁꯤꯒ ꯇꯔꯥ ꯍꯥꯞꯆꯤꯜꯂꯒ꯫ ꯑꯗꯣ ꯑꯍꯥꯟꯕꯒꯤꯗꯤ ꯃꯌꯥꯝ ꯀꯣꯐꯤꯒ ꯕꯣꯔꯥꯒ ꯑꯣꯏꯅ ꯂꯧꯔꯦꯀꯣ꯫ ꯑꯗꯣ ꯃꯣꯏꯒꯤꯗꯤ ꯆꯤꯀꯦꯟꯒꯤ ꯀꯔꯤ ꯀꯔꯤ ꯑꯥꯏꯇꯦꯝ ꯂꯧꯔꯤ꯫ ꯑꯗꯣ ꯑꯩ ꯁꯔꯨꯛ ꯕꯣꯔꯥꯁꯦ, ꯚꯦꯖ ꯄꯀꯧꯔꯥꯁꯦ ꯂꯧꯔꯦ, ꯑꯗꯨꯒ ꯕꯦꯕꯤꯀꯣꯔꯟꯒ ꯂꯧꯔꯦꯀꯣ꯫ ꯑꯗꯣ ꯕꯦꯕꯤꯀꯣꯔꯟꯗꯨꯗꯤ ꯑꯩ ꯌꯥꯝ ꯆꯥꯅꯤꯡꯉꯨꯗ꯭ꯔꯦ, ꯄꯀꯧꯔꯥꯁꯦ ꯑꯃ ꯑꯅꯤ ꯈꯔ ꯆꯥꯔꯦ, ꯀꯣꯐꯤꯁꯤꯒ ꯊꯛꯆꯜꯂꯦ ꯅꯨꯡꯗꯥꯡꯁꯤꯗ꯫ ꯑꯗꯣ ꯃꯣꯏ ꯕꯦꯕꯤꯀꯣꯔꯟꯁꯦ ꯅꯍꯥꯟꯉꯩ ꯑꯩꯈꯣꯏꯅ ꯆꯥꯕꯒ ꯃꯥꯟꯅꯗꯦ, ꯇꯥꯏꯞ ꯑꯃꯅꯤ ꯈꯪꯗꯦ ꯃꯣꯏꯒꯤꯁꯦ꯫ ꯉꯁꯤꯒꯤꯁꯤꯅ ꯅꯍꯥꯟꯉꯩꯗꯨꯒ ꯃꯥꯟꯅꯗꯦ꯫ ꯑꯗꯨꯒ ꯁꯤꯅ ꯄꯨꯔꯥ ꯃꯦꯟ ꯗꯤꯅꯔꯗꯣ ꯂꯥꯛꯑꯦꯕꯀꯣ꯫ ꯑꯗꯣ ꯗꯤꯅꯔꯁꯦ ꯂꯥꯛꯄꯗ ꯑꯩꯒꯤ ꯁꯔꯨꯛꯇꯤ ꯚꯦꯖ ꯕꯤꯔꯌꯥꯅꯤ ꯑꯣꯏꯅ ꯂꯧꯔꯦ꯫ ꯑꯗꯣ ꯃꯌꯥꯝ ꯃꯤꯒ ꯆꯥꯕ ꯊꯛꯄ ꯃꯥꯟꯅꯗꯕ ꯍꯥꯏꯁꯦ ꯅꯨꯡꯗꯤ ꯅꯨꯡꯉꯥꯏꯇ꯭ꯔꯦꯀꯣ꯫ ꯃꯣꯏꯁꯨ ꯅꯨꯡꯉꯥꯏꯔꯝꯃꯣꯏ, ꯑꯩꯁꯨ ꯏꯅꯨꯡ ꯅꯨꯡꯉꯥꯏꯖꯗꯔꯦꯕꯀꯣ꯫ ꯑꯩꯅ ꯑꯗꯨꯝ ꯆꯥꯗ꯭ꯔꯕꯅꯤꯅ ꯃꯣꯏꯒꯤ ꯁꯔꯨꯛꯅ ꯆꯤꯀꯦꯟꯒꯤ ꯑꯥꯏꯇꯦꯝ ꯃꯌꯥꯝ ꯂꯧꯔꯦ꯫ ꯑꯩꯅ ꯑꯗꯨꯝ ꯚꯦꯖ ꯕꯤꯔꯌꯥꯅꯤꯁꯦ ꯑꯣꯏꯅ ꯅꯣꯔꯃꯦꯜ ꯑꯣꯏꯅ ꯑꯃꯈꯛ ꯑꯗꯨꯝ ꯂꯧꯔꯦ ꯁꯤꯁꯦ꯫ ठीक है, बाय। बाय बाय। दिया, बाय। दिया, सो गई। सो गई। ठीक है, चलते हैं। Bye bye. Bye bye. Good night. Good night.